ꯍꯣꯏ ꯉꯥ ꯇꯧꯕꯤ ꯊꯦꯛꯀꯠꯇꯅ ꯉꯥꯡꯕ ꯅꯨꯄꯤ ꯑꯃ ꯂꯩꯗꯥꯏꯅꯦ ꯑꯩꯈꯣꯏꯒꯤ ꯗꯦꯜꯂꯤꯒꯤ ꯑꯩꯈꯣꯏꯒꯤ ꯄ꯭ꯔꯦꯁ ꯃꯦꯗꯤꯌꯥꯒꯤ ꯏꯆꯤꯟ ꯀꯣꯏꯇꯥꯟ ꯇꯥꯟꯅꯔꯒ ꯏꯟꯇꯔꯚꯤꯌꯨ ꯂꯧꯕꯗꯣ ꯑꯗꯒꯤ ꯋꯥ ꯀꯟꯅ ꯍꯦꯛ ꯍꯪꯖꯤꯜꯂꯨꯔꯒꯅ ꯉꯁꯥꯏꯒꯤ ꯃꯐꯤ ꯀꯠꯂ ꯆꯠꯄꯗꯣ ꯀꯣ ꯏꯟꯇꯔꯚꯤꯌꯨ ꯃꯃꯥꯡꯗ ꯐꯤ ꯀꯠꯂ ꯆꯠꯄ ꯅꯨꯄꯤ ꯑꯃ ꯂꯩꯗꯥꯏꯅꯦ ꯑꯗꯨꯁꯨ ꯃꯥꯡꯈ꯭ꯔꯦ ꯅꯠꯇ꯭ꯔꯥ ꯍꯣꯏ ꯍꯨꯔꯥꯟꯕꯩ ꯇꯔꯥꯅꯤ ꯃꯄꯨꯒꯤ ꯅꯣꯡꯃꯩꯅ ꯃꯆꯤꯟ ꯊꯤꯕ ꯑꯣꯏꯗꯕꯗ ꯉꯥꯡꯕꯁꯤꯗꯤ ꯑꯣꯖꯥ ꯃꯉꯥꯡꯆꯥ ꯃꯇꯝ ꯈꯔꯗꯤ ꯑꯗꯨꯝ ꯆꯠꯀꯅꯤꯀꯣ ꯑꯗꯨꯕꯨ ꯇꯞꯅ ꯃꯗꯨꯒꯤ ꯏꯟꯚꯦꯁꯇꯤꯒꯦꯁꯟ ꯃꯗꯨꯒꯤ ꯉꯁꯥꯏꯒꯤ ꯍꯧꯔꯛꯐꯝ ꯃꯗꯨꯒꯤ ꯑꯣꯏꯔꯛꯄ ꯌꯥꯕ ꯇꯥꯜꯂꯤꯕ ꯈꯟꯅꯔꯗꯤ ꯅꯥꯀꯟ ꯑꯅꯤꯃꯛꯀꯤ ꯃꯔꯛꯇ ꯈꯟꯅꯔꯤꯕ ꯑꯅꯤꯗꯨꯒꯤ ꯃꯔꯛꯇ ꯉꯁꯥꯏꯒꯤ ꯖꯁꯇꯤꯁ ꯑꯃ ꯂꯥꯛꯅ ꯍꯣꯠꯅꯕ ꯃꯇꯝꯗ ꯇꯞꯅ ꯏꯟꯀ꯭ꯋꯥꯏꯔꯤ ꯇꯧꯔꯛꯄ ꯃꯇꯝꯗ ꯃꯗꯨꯒꯤ ꯑꯣꯏꯕ ꯐꯥꯏꯅꯦꯜ ꯗꯤꯁꯤꯖꯟ ꯂꯥꯛꯇꯕ ꯌꯥꯔꯣꯏꯗꯅ ꯄ꯭ꯔꯃꯥꯅꯤꯀꯣ ꯑꯗꯨꯝ ꯅꯩꯁꯤꯟꯅꯔꯒ ꯐꯔꯦ ꯅꯨꯡꯁꯤꯅꯔꯣ ꯍꯥꯏꯔꯒ ꯅꯩꯁꯤꯟꯅ ꯊꯝꯕꯗꯤ ꯌꯥꯔꯣꯏꯕ ꯅꯠꯇ꯭ꯔꯣ ꯖꯁꯇꯤꯁ ꯑꯃꯗꯤ ꯂꯥꯜꯂꯒ ꯂꯥꯜꯂꯦ ꯆꯨꯝꯃꯒ ꯆꯨꯝꯃꯦ ꯂꯥꯜꯂꯤꯕ ꯅꯪꯁꯦ ꯃꯈꯥ ꯇꯥꯅ ꯅꯣ ꯃꯣꯔ ꯀꯔꯟ ꯇꯧꯔꯅꯨ ꯑꯆꯨꯝꯕ ꯅꯪꯁꯨ ꯃꯈꯥ ꯇꯥꯅ ꯇꯪꯒꯤ ꯇꯧꯐꯝ ꯊꯣꯛꯄꯁꯦ ꯅꯣꯔꯃꯦꯜ ꯇꯧꯔꯣ ꯃꯁꯤꯗ ꯑꯀꯥꯏ ꯑꯇꯣꯏ ꯇꯧꯔꯅꯨ ꯍꯥꯏꯅ ꯑꯃꯗꯤ ꯐꯤꯕꯝ ꯊꯣꯛꯏꯗ ꯅꯠꯇ꯭ꯔꯣ ꯑꯗꯨꯗꯨꯝꯇ ꯂꯣ ꯂꯩꯔꯤꯅꯤ ꯀꯩꯅꯣ ꯑꯗꯨꯅ ꯐꯖꯈ꯭ꯔꯕ ꯁꯤꯐꯥꯏꯒꯤ ꯃꯒꯨꯟ ꯁꯤꯐꯥꯏꯒꯤ ꯂꯩꯔꯤꯕ ꯌꯨꯅꯤꯐꯣꯔꯝꯒꯤ ꯂꯩꯔꯤꯕ ꯑꯗꯨꯒꯨꯝꯕ ꯃꯥꯒꯤ ꯗꯤꯁꯤꯄ꯭ꯂꯤꯟ ꯃꯥꯒꯤ ꯃꯣꯔꯦꯜ ꯑꯗꯨꯗꯩꯗ ꯀꯔꯟ ꯇꯨꯔꯟ ꯇꯧꯔꯛꯄꯁꯤꯡꯁꯤ ꯈꯨꯗꯛꯇ ꯇꯔꯃꯤꯅꯦꯠ ꯁꯁꯄꯦꯟ ꯇꯧꯅꯔꯤꯁꯤꯗꯤ ꯄ꯭ꯔꯃꯥꯅꯤꯀꯣ ꯑꯣꯐꯤꯁꯥꯔꯅ ꯎꯠꯀꯗꯧꯕ ꯃꯥꯒꯤ ꯕꯦꯕꯥꯔ ꯀꯣ ꯑꯗ ꯁꯦꯅꯤꯌꯔꯅ ꯎꯠꯀꯗꯧꯕ ꯃꯥꯒꯤ ꯕꯦꯕꯥꯔ ꯑꯗ ꯖꯨꯅꯤꯌꯔꯅ ꯎꯠꯀꯗꯧꯕ ꯃꯥꯒꯤ ꯕꯦꯕꯥꯔ ꯀꯣ ꯑꯗꯨꯅ ꯖꯨꯅꯤꯌꯔꯗꯨꯅ ꯑꯉꯥꯡꯗꯨꯅ ꯁꯦꯅꯤꯌꯔꯗꯨꯗ उठो मागी सलाम करो मतमदा ऑफिसर जो हल्ला कोट लिदना प्रमाणिको ए जनिसे अदा पिनरिबा मागी ऑफिशियल मागी लेरिबा डिसिप्लिन मागी कनो मयामिंदो एखोय कानमे याते दुगुम मयामिंदो नियम चुमना लेखला कांदने बलेवा फजब हाइदु जत्रा चपाने फैमिली द सुमाय ममा आमना मपा आमना मपा आमना मचा आमदा दे मचिम मनाउ सिंग नरता लेनरिबा लेकाइगी इमुंग मनुंग सनाबि हाम लेरे इमुंग मनुंग खिथां हाइदोर गान थांनायबि युमानि सनाबि हाम लेरे खिथां हाइदोर लेकाइगी हाम लेरे समाज हाम लेरे खुनगे पृथ्वी गा लेरेद्रा चनबा मागी चनबि कानबि यारो एब्रद्रो चनबि दु कराना बाउंड तवी एखोय जे पोखथोकपदगिना सिबबावका पोप हरपदगी पोक इमाना पोलपदगिना होरेन सिरमदाइगी मिकुम सिबावबदा जमसा एखोय जे लो अमना बाउंड तरो एखोय जे योम पुरिने काउदम फैबको अदा हाइनिंग मगानिंग पंतोक तौबा सही अहुमगा हजु का क्या सुरे हजु मे जून को मे जून को मे की तारीख अहुम था सही अहुम हारे हजु जून की तारीख क्या नो लास्ट मतलब ओसलाबनी को था अमा खने जलेद्रा थानी में फजलेद्रा सही अहुम सिबो की मतलब जी योर बाबू सिदिदा जी बजा सा मखन खरजा नो ज्ञान ता मतलब ओइरेबको नुंगसिना जे हायरदी को हौगिबगी वरी म्याम दो कौथोकदि यारोय अदु हौगिबगी वरी म्याम दो लोगी मतुंगिना मतुगी जस्टिस लाक्सकिनी को अचुमरा लाक्सकिनी मरा लाइबसिंग दंदी फंजरखिनी को हौजिक तगाय फदना यानाबा लंबी म लाखे तारगदि खोमफम हंदोम चंगी नोजुको अदो जोम चक मी हनजरगे मोई ओइरगे हाइरबा कोन हाइनीदना मैतै सिंगी लेहरिबा युम लन थुम म्याम दो मोगी ओइरगे हाइरिबरबा तसिना मोइना हुरागे हाइरो हुरा लो मेक्सन कसगाइद्रे हुरा मै केस लाक्सनी के नो ए हाइजि परमाने हुरा लगन हुरा मै केस लाक्सनी मराय दुम मिगी मपोन मरे मथुमबु नोंमैना नमदना होय तौबगी मामांगी खोगी गुंडागिरी टाइपता थंजो हम पारगा दगिन अतु हम पारगा लेकाय गुंडा हाइतारेने को एखोगी सेन मुनबी दमगा तौबी तौसरा बिनि तिनि गमदो तम तमना सिति सुम यारति दना गनो जमांगसे को अना हजु मोइना पामसि कइनो दोलाई थाबिगी लेरिबा इपाइसा सिनाव मयामदु मसा मसागी मयुमदा हनजगे हेम मतमदा यानिंग दै मरमसि कइनो अदु मोइना सिदा म्यूचुअल एग्रीमेंट हाइने कइनो कनि म्यूचुअल एग्रीमेंट नो अदुगी लेरिबा दोलाई थागी इपाइसा सिनाव सुंदुगा मोगी मरक्ता नोगी फोकसेंग नोगी उरिबा खोदि सिंजे चाही मा खैदा लोइपोट खाउ टेस्ट सिगाय हाइब्रा बमोय पामिसिको नोय हंजलो फारे नोयना चागा चाही मागागी सेंगदो अखोय सिदि रिपोर्ट कारोगा हाइब्राबा अदु योक्सलतारगदि उजा मांगसा मोयगुम थुट लावबदि हाइगेबको ब्रिटिश पावबदा गरोंगी चेंग ताकपगी हाइदारेको चेंग तांगै थोखिबा मया मतमदा इमा इबेन सिंगदा नोंमै मतो खंगे सेना लाकना कांदा ममाइने सिल नि ब्रिटिश पावंत्रो अदा ngara na handa lakoi refugee moina ga adai area da migi char na ba cheng chak migi papot mathum migi maran mathum mayam sum mulakani tax karo ga na adagi damka to na khoi khala ga to ga tar ga di ojamang sa di adu yoksila tar ga di mamut de sang ko mamut de sang mamus prom sang ko jamang ko adai adu yoksila tar ga di karam ban luon na karam bakon na ai char na ba ai hingna na ba ai leina ba yung kai ai leina na ba sinau mayam sin mayam ai chai su mayam sin nau mayam do नफु साफुद हाटकनी तुपकनी मई थाकनी गैंग रेप तौकनी सुहाय तारगदी अदा एरिया लो लई सुहाय तारगदी लो सु लई को ngakting di defend da प्रमाण रो को राइ ला मगर ला मै थौ दारे हाट के लाइ मिदुना लालिब्रा डिफेंड तरिबेना लालिब्रा कोर्ट लाक्सनी कनो जस्टिस सम लाक्सनी कनो अदुदी जमां साइ एक्सुता गदना याइ सुगुंबा थुट लाव मै खरना पंदोक तौरगा खै पगा यारोय को सिदि खै हेमन पोरमानि को अदुना सिदि यावरिबा no resettlement without mutual agreement guys ya kogi jiba makhan khara masida flag paidana banner paidana kotana masida matok manam satliba ibe mai bungo sa jiba makhan khara ja koi haning je ko
ꯅꯣꯏꯅ ꯄꯥꯝꯃꯤꯕ ꯃꯦꯆꯨꯔ ꯑꯦꯒ꯭ꯔꯤꯃꯦꯟꯁꯤ ꯀꯔꯤꯅꯣ ꯃꯦꯆꯨꯔ ꯑꯦꯒ꯭ꯔꯤꯃꯦꯟ ꯅꯣꯏꯅ ꯄꯥꯝꯃꯤꯕ ꯃꯦꯆꯨꯔ ꯑꯦꯒ꯭ꯔꯤꯃꯦꯟꯁꯤ ꯀꯔꯤꯅꯣ ꯄꯣꯏꯟ ꯋꯥꯏꯁ 1 2 3 4 5 ꯆꯥꯝꯃ ꯏꯒꯦꯔꯥ ꯂꯤꯁꯤꯡ ꯏꯒꯦꯔꯥ ꯏꯔ ꯊꯥꯗꯣꯔꯛꯑꯣ ꯑꯗꯣ ꯑꯩꯈꯣꯏꯒ ꯏꯅꯕ ꯌꯥꯕ ꯄꯥꯕ꯭ꯂꯤꯛꯀ ꯏꯅꯕ ꯌꯥꯕꯅ ꯀꯔꯤꯅꯣ ꯒꯣꯔꯃꯦꯟꯒ ꯏꯅꯕ ꯌꯥꯕꯅ ꯀꯔꯤꯅꯣ ꯍꯥꯏꯗꯨꯅ ꯃꯔꯝ ꯆꯥꯕ꯭ꯔꯥ ꯆꯥꯗꯕ꯭ꯔꯥ ꯁꯤ ꯅꯩꯅ ꯊꯣꯛꯑꯁꯦꯕꯀꯣ ꯑꯗꯨꯗ ꯍꯥꯏꯕ ꯅꯨꯡꯉꯥꯏꯌꯦꯅ ꯉꯁꯥꯏ ꯑꯦꯔꯤꯌꯥꯁꯤꯗ ꯃꯦꯆꯨꯔ ꯑꯦꯒ꯭ꯔꯤꯃꯦꯟꯒ ꯍꯥꯏꯔꯀꯥꯟꯗ ꯉꯁꯥꯏꯒꯤ ꯎ ꯑꯃ ꯊꯝꯕꯗꯨꯗꯤ ꯌꯥꯔꯣꯏꯕꯀꯣ ꯃꯣꯏꯅ ꯄꯥꯝꯃꯤꯁꯦ ꯀꯩꯅꯣ ꯃꯩꯇꯩ ꯆꯪꯒꯅꯨ ꯍꯥꯏꯕ꯭ꯔꯥ ꯅꯣꯏ ꯆꯪꯖꯔꯔꯣꯏ ꯁꯥꯏꯟ ꯇꯧ ꯍꯥꯏꯕ꯭ꯔꯥ ꯅꯣꯏꯒꯤ ꯂꯟ ꯊꯨꯝ ꯃꯌꯥꯝꯁꯤ ꯑꯩꯈꯣꯏꯗ ꯂꯣꯏꯄꯣꯠ ꯀꯥꯎ ꯍꯥꯏꯕ꯭ꯔꯥ ꯀꯩꯅꯣꯃꯗꯤ ꯍꯥꯏꯔꯛꯑꯣ ꯃꯦꯆꯨꯔ ꯑꯦꯒ꯭ꯔꯤꯃꯦꯟꯁꯤ ꯀꯩꯅꯣꯝꯗꯤ ꯍꯥꯏꯔꯛꯑꯣꯕ ꯑꯗꯣ ꯃꯈꯥ ꯇꯥꯅ ꯌꯦꯁ ꯃꯈꯥ ꯇꯥꯅ ꯑꯩꯈꯣꯏ ꯂꯩꯃꯤꯟꯅꯕꯗꯅꯦ ꯈꯠꯅ ꯆꯩꯅꯕ ꯇꯧꯔꯒꯨꯝꯁꯤ ꯅꯨꯡꯁꯤꯅꯅ ꯂꯩꯔꯁꯤ ꯀꯣ ꯑꯦꯁ ꯄꯥꯔ ꯑꯩꯈꯣꯏ NRC ꯇꯧꯔ ꯃꯇꯨꯡꯗ 1951ꯒꯤ ꯕꯦꯠ ꯌꯔꯗ ꯇꯧꯔꯀꯥꯟꯗ ꯑꯆꯨꯝꯕ ꯑꯗꯨꯝ ꯂꯩꯖꯔꯁꯅꯨ ꯑꯔꯥꯟꯕꯁꯤꯡꯗꯨ ꯃꯁꯥꯅ ꯔꯤꯄꯣꯔꯠ ꯇꯧꯖꯈꯤꯁꯅꯨ ꯃꯗꯥꯏ ꯑꯦꯔꯤꯌꯥꯗ ꯅꯣꯏꯅꯁꯨ ꯈꯔ ꯁꯥꯎꯔꯅꯨ ꯑꯩꯈꯣꯏꯅꯁꯨ ꯁꯥꯎꯔꯔꯣꯏꯒꯦ ꯀꯥꯏꯅ ꯍꯥꯏꯗꯅ ꯐꯖꯕ ꯍꯣꯏꯗ ꯑꯦꯒ꯭ꯔꯤꯃꯦꯟ ꯏꯟꯅꯖꯦ ꯍꯥꯏꯗꯅ ꯑꯗꯨꯅ ꯑꯃꯅꯤꯗꯅ ꯑꯗꯨꯁꯨ ꯑꯃꯨꯛꯇꯪ ꯍꯥꯏꯔꯛꯑꯣ ꯇꯥꯒꯦꯕ ꯑꯗꯨꯁꯨ ꯑꯃꯨꯛꯇꯪ ꯍꯥꯏꯔꯛꯑꯣ ꯇꯥꯒꯦꯗꯤ ꯑꯣ ꯃꯣꯏꯅ ꯅꯍꯥꯟꯒꯩ ꯃꯦꯆꯨꯔ ꯑꯦꯒ꯭ꯔꯤꯃꯦꯟ ꯍꯥꯏꯔꯝꯃꯤꯁꯤꯗꯤ ꯑꯣ ꯑꯩꯈꯣꯏꯒꯤ ꯃꯔꯛꯁꯤꯗ ꯄꯥꯎ ꯐꯥꯎꯅꯕ ꯋꯥꯠꯄꯒꯤꯅꯤ ꯃꯣꯏꯅ ꯄꯥꯝꯃꯤꯁꯤ ꯅꯨꯡꯁꯤꯅꯕꯒꯤꯅꯤꯅ ꯍꯥꯏꯔꯁꯨ ꯑꯩꯈꯣꯏ ꯄꯦꯟꯊꯣꯛꯀꯦꯕ ꯑꯣꯖꯥ ꯃꯪꯁꯀꯣ ꯄꯦꯟꯊꯣꯛꯀꯦ ꯍꯥꯏꯕꯗꯤ ꯑꯩꯒꯤ ꯋꯥꯅꯤꯀꯣ ꯁꯤꯅꯀꯣ ꯃꯣꯏꯒꯤ ꯋꯥꯍꯩꯗꯨꯒꯤ ꯋꯥꯅꯤꯀꯣ ꯑꯗꯨꯒ ꯊꯣꯛꯈ꯭ꯔꯤꯕ ꯀ꯭ꯔꯥꯏꯝ ꯃꯌꯥꯝꯁꯤꯡꯗꯨꯗꯤ ꯃꯗꯨꯗꯤ ꯀꯥꯎꯕ ꯌꯥꯔꯣꯏ ꯃꯗꯨꯗꯤ ꯀꯣꯛꯄ ꯌꯥꯔꯣꯏ ꯑꯗꯨꯗꯤ ꯑꯦꯁ ꯄꯥꯔ ꯂꯣꯒꯤ ꯃꯇꯨꯡ ꯏꯟꯅ ꯏꯟꯀ꯭ꯋꯥꯏꯔꯤ ꯇꯧꯁꯅꯨ ꯊꯤꯒꯠꯂꯛꯁꯅꯨ ꯑꯗꯨ ꯆꯦꯟꯅꯕ ꯃꯤ ꯐꯥꯁꯅꯨ ꯄꯨꯟꯁꯅꯨ ꯇꯧꯁꯅꯨ ꯖꯁꯇꯤꯁ ꯄꯨꯊꯣꯛꯁꯅꯨꯀꯣ ꯑꯆꯨꯝꯕ ꯄꯨꯊꯣꯛꯁꯅꯨ ꯀꯩꯁꯨ ꯀꯥꯏꯗꯦꯕꯀꯣ ꯑꯗꯥꯏꯗꯐꯥꯎꯗꯤ ꯑꯩꯈꯣꯏ ꯌꯥꯅꯁꯦꯕ ꯑꯗꯨ ꯅꯠꯇꯗꯅ ꯅꯣꯏ ꯈꯔꯅ ꯁꯤꯗ ꯕꯦꯅꯔ ꯄꯥꯏꯔꯒ ꯐꯤꯁꯇꯨꯟ ꯄꯥꯏꯔꯒ ꯄꯪꯂꯥꯎꯗ ꯂꯥꯎꯕ ꯅꯣꯏꯒꯤ ꯂꯤꯗꯔꯅꯤ ꯂꯩꯕ ꯀꯥꯡꯕꯨꯁꯤꯅ ꯁꯣꯝ ꯅꯥꯀꯟꯗ ꯉꯁꯥꯏꯒꯤ ꯗꯤꯄꯨꯇꯤ ꯁꯤ ꯑꯦꯝ ꯈꯔ ꯄꯥꯏ ꯃꯤꯅꯤꯁꯇꯔ ꯈꯔ ꯄꯥꯏ MLA ꯇꯣꯂꯣꯞ ꯈꯔ ꯆꯥ ꯃꯣꯏꯗꯨꯅ ꯑꯗꯨꯝ ꯅꯨꯡꯉꯥꯏ ꯌꯥꯏꯐꯅ ꯁꯤꯗ ꯐꯝꯃ ꯂꯩꯕ ꯅꯣꯏ ꯈꯔꯁꯤꯅ ꯁꯣꯝ ꯅꯥꯀꯟꯗ ꯉꯁꯥꯏꯒꯤ ꯏꯔꯥꯡ ꯑꯃ ꯁꯥꯒꯠꯄꯩ ꯃꯑꯣꯡ ꯄꯨꯡꯇꯧ ꯇꯧ ꯂꯩꯕ ꯁꯤ ꯅꯣꯏ ꯃꯁꯦꯟ ꯑꯝꯇ ꯍꯥꯟꯅ ꯄꯥꯎ ꯈꯣꯡꯅꯧ ꯀꯣ ꯅꯣꯏ ꯃꯁꯦꯟ ꯑꯝꯇ ꯄꯥꯎ ꯈꯣꯡꯅꯧ ꯅꯣꯏ ꯃꯁꯦꯟ ꯄꯥꯎ ꯈꯣꯡꯅꯔꯒꯅꯦ ꯅꯣꯏ ꯃꯁꯦꯟ ꯍꯥꯏꯅꯔꯒ ꯎꯅꯔꯒ ꯒ꯭ꯌꯥꯟ ꯇꯥꯃꯤꯟꯅꯔꯒ ꯅꯣꯏ ꯃꯁꯦꯟꯒꯤ ꯑꯄꯥꯝꯕꯗꯣ ꯀꯔꯤꯅꯣ ꯍꯥꯏꯕꯗꯣ ꯐꯖꯅ ꯏꯊꯔꯛꯑꯣ ꯅꯣꯏꯅ ꯄꯥꯝꯃꯤꯕ ꯉꯁꯥꯏꯒꯤ ꯉꯔꯥꯏꯒꯤ ꯀꯔꯤ ꯍꯥꯏꯇꯥꯔꯦ ꯑꯩꯈꯣꯏꯒꯤ ꯀꯔꯤꯕ ꯀꯩꯅꯣꯝ ꯍꯥꯏꯗꯥꯏꯅꯦ ꯑꯣꯖꯥ ꯃꯪꯁ ꯃꯣꯏꯒꯤ ꯀꯔꯤ ꯁꯦꯄꯔꯦꯠ ꯑꯦꯗꯃꯤꯅꯤꯁꯇ꯭ꯔꯦꯁꯟ ꯌꯨꯅꯤꯌꯟ ꯇꯦꯔꯤꯇꯣꯔꯤ ꯑꯗꯨ ꯑꯗꯥ ꯐꯅ ꯉꯥꯡꯉꯤꯁꯤꯡꯗꯨꯗꯤ ꯇꯁꯦꯡꯅ ꯍꯣꯏ ꯇꯥꯟꯐꯝ ꯊꯣꯛꯄ ꯍꯥꯏꯐꯝ ꯊꯣꯛꯄꯒꯤ ꯄꯪꯉꯥꯏ ꯍꯥꯏꯕꯒꯤ ꯋꯥꯅꯤ ꯀꯣ ꯍꯥꯏꯐꯝ ꯊꯣꯛꯄ ꯇꯥꯟꯐꯝ ꯄꯪꯉꯥꯏ ꯍꯥꯏꯕ ꯋꯥꯅꯤ ꯑꯗꯨꯒ ꯃꯅꯤꯄꯨꯔ ꯀꯥꯏꯕ ꯌꯥꯔꯣꯏ ꯃꯅꯤꯄꯨꯔ ꯊꯨꯒꯥꯏꯕ ꯌꯥꯔꯣꯏ ꯍꯥꯏꯕꯁꯤꯗ ꯏꯄꯥ ꯏꯄꯨꯅ ꯊꯝꯕꯤꯔꯝꯕ ꯃꯆꯥ ꯃꯁꯨ ꯃꯌꯥꯝꯒꯤ ꯃꯔꯛꯇ ꯏꯟꯗꯤꯖꯤꯅꯁꯅ ꯂꯩꯔꯤꯕ ꯑꯇꯣꯞꯄ ꯈꯨꯟꯗꯥꯃꯤꯅꯤ ꯐꯨꯔꯨꯞ ꯃꯌꯥꯝꯁꯤ ꯍꯥꯏꯇꯥꯔꯦꯀꯣ ꯐꯨꯔꯨꯞ ꯃꯌꯥꯝꯁꯤꯒꯤ ꯃꯅꯨꯡꯗ ꯏ ꯄꯤꯕ ꯉꯝꯕ ꯍꯥꯏꯇꯥꯔꯦꯀꯣ ꯀꯠꯊꯣꯛꯄ ꯉꯝꯕ ꯏ ꯄꯤꯕ ꯉꯝꯕ ꯃꯅꯤꯄꯨꯔ ꯀꯥꯏꯒꯅꯤ ꯃꯅꯤꯄꯨꯔ ꯊꯨꯒꯥꯏꯒꯅꯤ ꯍꯥꯏꯕ ꯃꯇꯝꯗ ꯏ ꯄꯤꯕ ꯉꯝꯕ ꯃꯤ ꯃꯆꯥ ꯃꯁꯨ ꯃꯌꯥꯝ ꯑꯃ ꯑꯍꯜ ꯂꯃꯟꯅ ꯄꯣꯛꯄꯤꯔꯝꯕ ꯃꯆꯥ ꯃꯁꯨ ꯃꯌꯥꯝ ꯂꯩꯔꯤ ꯍꯥꯏꯕꯁꯤ ꯅꯣꯏ ꯀꯥꯎꯗ ꯐꯩꯌꯦꯕꯀꯣ ꯑꯗꯨ ꯍꯥꯏꯖꯅꯤꯡꯉꯤ ꯑꯗꯨꯅ ꯒ꯭ꯌꯥꯟ ꯇꯥꯕꯤꯔꯣ ꯅꯣꯏꯅ ꯄꯥꯝꯃꯤꯕ ꯃꯦꯆꯨꯔ ꯑꯦꯒ꯭ꯔꯤꯃꯦꯟꯁꯤ ꯀꯔꯤꯅꯣ ꯍꯥꯏꯕꯗꯣ ꯑꯃꯨꯛꯇꯪ ꯂꯩꯕꯥꯛ ꯃꯌꯥꯝ ꯈꯪꯅ ꯑꯃꯨꯛꯇꯪ ꯊꯥꯗꯣꯛꯄꯤꯔꯣ ꯀꯩ ꯑꯦꯒ꯭ꯔꯤꯃꯦꯟ ꯅꯣꯏꯅ ꯄꯥꯝꯃꯤ ꯑꯦꯒ꯭ꯔꯤꯃꯦꯟꯁꯤ ꯀꯩꯅꯣ ꯍꯥꯏꯕꯗꯣ ꯑꯃꯨꯛꯇꯪ ꯈꯪꯍꯟꯕꯤꯔꯒ ꯊꯝꯖꯒꯦ ꯌꯥꯝ ꯅꯨꯡꯉꯥꯏꯖꯩ ꯃꯈꯥ ꯇꯥꯕꯗ ꯂꯥꯛꯆꯅꯤꯡꯉꯤꯁꯤꯅ ꯑꯩꯈꯣꯏꯒꯤ